tamlamlava aigi laibagni pangle nangi thamoibu warwangamde khambal chaura aigi tausida hinjina khanba wakasida wahalabara loina rubana ina nangina famna Ayingbi nangna ingonda saliba pakhumsina kari Aigi punsise nimba tungdana sun laikhadam mange Aku siang mau video salah. Hihi, sudah lagi. Hao ni sini. Ima, miau, ayo, ayo, ayo ma, ayo. Aku dah nak dong dah. Kau tu hong cikti. 이치에게 돈 봐. Hujik korolido iche natrani isedo kaido boyo jano ai yum handaba yade इसे नपा नपा हले है ngasi nang ni chigil honguna mina sita wali bano no tawasi bu karino nang na duna la ga ichi na ngai ni khali bro se khummo nang se sumna kyam kuina lai khidoino nang bo khan taro ba babong na nang ge khan bada wa khan yam wara bane se atomba nang hana gi phibam duda amok ta di wa khan taro ge dauke nang
ꯅꯅꯥꯎ ꯑꯣꯏꯕꯗꯤ ꯋꯥꯔꯧꯅꯨꯀꯣ ꯏꯆꯦꯒꯤ ꯅꯨꯡꯉꯥꯏꯔꯕ ꯅꯨꯃꯤꯠꯁꯤꯗ ꯅꯅꯥꯎ ꯑꯣꯏꯗꯤ ꯌꯥꯎꯕ ꯐꯪꯗ꯭ꯔꯦ ꯅꯅꯥꯎ ꯑꯣꯏꯕꯗꯤ ꯋꯥꯔꯧꯅꯨꯀꯣ ꯏꯆꯦ ꯑꯇꯣꯝꯕ ꯁꯦ ꯑꯩ ꯀꯩꯁꯨ ꯏꯅꯥꯎ ꯋꯥꯔꯧꯗꯤꯌꯦ ꯌꯥꯔꯦꯁꯦ ꯀꯞꯄꯅꯨꯁꯦ ꯑꯗꯣ ꯄꯥꯕꯨꯡꯗꯣ ꯉꯁꯥꯏ ꯃꯥꯝꯇꯣꯞ ꯃꯌꯥꯏꯗ ꯋꯥꯟꯊꯔꯛꯇꯅ ꯂꯥꯏꯀꯠꯅꯩꯌꯦ ꯑꯗꯣ ꯅꯪ ꯄꯥꯕꯨꯡꯒꯤ ꯃꯅꯥꯛꯇ ꯆꯪꯗꯨꯅ ꯄꯥꯕꯨꯡꯕꯨ ꯐꯖꯅ ꯌꯦꯡꯁꯤꯟꯕꯤꯌꯨꯀꯣ ꯑꯇꯣꯝꯕ ꯅꯪ ꯉꯁꯤꯗꯒꯤ ꯉꯥꯎꯁꯟꯅꯔꯅꯨꯀꯣ ꯅꯪ ꯉꯥꯎꯁꯟꯅꯕ ꯌꯥꯗꯦꯀꯣ ꯃꯌꯥꯝꯅ ꯑꯩꯕꯨ ꯉꯥꯏꯗꯨꯅ ꯂꯩꯔꯦ ꯅꯪ ꯉꯁꯤꯗꯒꯤ ꯌꯨꯝꯗ ꯐꯖꯅ ꯂꯩꯌꯨꯀꯣ ꯏꯆꯦ ꯑꯝꯇ ꯉꯥꯏꯈꯣ 이제 이제게 누가라바 놈이시다 나나 왜나 까리수 구돈 떠고 감데 나나 왜기 남자버 구돈 하라가디 이제 ꯑꯇꯣꯝꯕ ꯑꯇꯣꯝꯕ ꯅꯪ ꯉꯥꯎꯁꯟꯅꯒꯅꯨꯀꯣ ꯄꯥꯕꯨꯡꯒꯤ ꯁꯦꯕꯥ ꯐꯖꯅ ꯇꯧ 이제 짤룩히게 아이 못돈다 미시고 ngasiga tayo pansi dalam kita ni mana wena sige luang bahu yaw pangam kita bani ni ay mo patah sigo tayo pansi dalam kita ni ꯑꯩꯒꯤ ꯏꯆꯥ ꯅꯨꯄꯥ ꯇꯣꯝꯕꯗꯨꯕꯨ ꯀꯗꯥꯏꯗꯃꯛꯇ ꯂꯩꯔꯝꯒꯗꯕ ꯃꯁꯤ ꯑꯩꯒꯤ ꯂꯨꯍꯣꯡꯕ ꯑꯁꯤ ꯐꯥꯎꯕ ꯍꯦꯛ ꯌꯥꯎꯗꯦꯗꯀꯣ ꯑꯗꯨꯕꯨ ꯉꯁꯤꯒꯤ ꯃꯥꯂꯦꯝ ꯑꯁꯤꯗ ꯃꯆꯥꯕꯨ ꯐꯍꯟꯅꯤꯡꯗꯕ ꯃꯃꯥ ꯃꯄꯥꯕꯨ ꯂꯩꯔꯝꯒꯗ꯭ꯔꯥ ꯂꯩꯔꯝꯃꯣꯏ ꯈꯨꯗꯤꯡꯃꯛ ꯑꯩꯅ ꯁꯣꯏꯕꯅꯤ ꯏꯆꯥꯕꯨ ꯐꯍꯟꯅꯤꯡꯕ ꯍꯦꯟꯕꯅ 이사는 ngамmoy khangdana tauruba irani ipagi tomba nang ipabu nungsiba phawdrabro ha nate nangbu nasiye kase karimata nungsiba phawdabro nangbu kaida leiba kene ipagi tomba nang ipana kauriba sidarabadi nang ipagi naktamuk tahalak upa ipagi tomba Cici aja Babung deh Babung aku aja boleh pra Lauce Pama Babung aku aja boleh pra Ay di pra Ngasidi pabung asapo lerakdredana hayeng sarasiko hayeng liraaga sarasiko bazarda samu achauba ama layeba samudunane koitan tanbada pabungdi asapo lerakpado loina kaururaba ha
लेरेक्ꯁꯤ ꯂꯩꯔꯛꯇꯦ ꯀꯩꯒꯤꯅꯣ ꯑꯩꯅ ꯌꯨꯝꯗ ꯍꯦꯛ ꯂꯩꯕꯒ ꯏꯁꯥꯁꯤꯗ ꯈꯣꯏꯔꯥꯡ ꯈꯣꯏꯁꯥꯎꯅꯔꯤꯕ ꯑꯁꯤꯗ ꯄꯥꯕꯨꯡꯒꯤ ꯃꯔꯥꯅ ꯀꯔꯤ ꯑꯁꯤ ꯈꯨꯗꯤꯡꯃꯛ ꯈꯪꯅ ꯈꯪꯅ ꯀꯔꯤꯒꯤ ꯈꯣꯏꯔꯥꯡ ꯈꯣꯏꯁꯥꯎꯅꯔꯤꯕ ꯑꯩꯁꯦ ꯌꯥꯝ ꯐꯠꯇꯕ ꯃꯆꯥ ꯍꯥꯏꯕꯗꯣ ꯑꯣꯏꯔꯕ꯭ꯔꯥ ꯏꯆꯦꯅ ꯍꯥꯏꯔꯝꯃꯤꯗꯨꯅ ꯀꯔꯤ ꯄꯥꯕꯨꯡꯕꯨ ꯏꯆꯦꯒꯤ ꯂꯨꯍꯣꯡꯕ ꯅꯨꯃꯤꯠꯇ ꯋꯥꯟꯊꯔꯛꯏ ꯍꯥꯏꯕ ꯑꯩꯒꯤ ꯋꯥꯈꯜꯗ ꯏꯄꯥꯁꯨ ꯋꯥꯈꯜ ꯂꯩꯅꯥ ꯑꯣꯏꯔꯕ꯭ꯔꯥ ꯀꯩꯒꯤꯅꯣ ꯑꯩꯅ ꯉꯁꯤ ꯄꯥꯕꯨꯡꯕꯨ ꯈꯪꯎ ꯎꯅꯤꯡꯉꯛꯏꯕ ꯇꯣꯝꯕ ꯍꯦ ꯇꯣꯝꯕ ꯇꯣꯝꯕ ꯇꯥꯗꯕ꯭ꯔꯅꯦ ꯅꯪꯕꯣ ꯇꯥꯅꯨꯡꯊꯥ ꯀꯩꯗꯧꯔꯒꯦ ꯅꯁꯥꯏꯗꯤ ꯀꯧꯔꯤꯁꯦ ꯇꯥꯗꯕ꯭ꯔꯕꯅ ꯀꯩꯗꯧꯔꯒꯦ ꯃꯤ ꯅꯁꯥꯗꯣ ꯁꯤꯗ ꯃꯌꯥꯝ ꯊꯛꯏꯁꯦ ꯌꯥꯎꯗꯒꯩ ꯅꯪ ꯀꯩꯅꯣ ꯇꯨꯃꯤꯟ ꯂꯩꯗꯣ ꯀꯩꯅꯣꯕ ꯀꯩꯁꯨ ꯇꯧꯗꯦꯗ ꯑꯩꯗꯣ ꯉꯁꯤ ꯊꯛꯅꯤꯡꯗ꯭ꯔꯕ ꯇꯥꯅꯨꯡꯊꯥꯡ ꯍꯣꯏ ꯑꯗꯨꯝ ꯊꯛꯄꯤꯔꯣ ꯑꯦ ꯅꯪꯗꯨꯕꯨ ꯈꯟꯊꯔꯤꯕ ꯀꯥꯏꯗꯨꯔꯣ ꯏꯅꯥꯎꯁꯤꯕꯣ ꯅꯪ ꯍꯣꯔꯦꯟ ꯅꯤꯡꯉꯝꯃꯣꯏꯀꯣ ꯍꯣꯔꯦꯟ ꯑꯃꯨꯛ ꯑꯩꯉꯣꯟꯗ ꯂꯩꯕꯤꯌꯨ ꯈꯣꯠꯂꯨꯒ ꯍꯥꯏꯔꯛꯀꯅꯨꯀꯣ ꯍꯥꯏꯔꯛꯀꯅꯨ ꯍꯥꯏꯁꯤꯅꯤ ꯀꯩꯗꯧꯔꯒꯦꯅꯦ ꯏꯅꯥꯎꯕꯣ ꯇꯥꯅꯨꯡꯊꯥꯡ ꯌꯨꯝ ꯍꯜꯂꯁꯤꯕ ꯀꯩꯒꯤ ꯃꯌꯥꯝ ꯐꯝꯕ ꯍꯧꯕꯗꯁꯨ ꯉꯥꯏꯔꯤ ꯀꯩꯒꯤꯅꯣꯕ ꯅꯣꯡꯃꯇ ꯌꯨꯝ ꯍꯟꯖꯅꯤ ꯈꯪꯗꯕ ꯅꯪꯅ ꯀꯩ ꯂꯩꯔꯒꯦꯅꯦ ꯉꯁꯤꯁꯤꯕꯣ ꯈꯪꯍꯟ ꯍꯟꯖꯤꯟꯅꯤꯡꯉꯩꯁꯤꯕꯣ ꯅꯪꯕꯣ ꯑꯗꯨꯒꯤ ꯅꯠꯇꯦ ꯉꯁꯤꯗꯣ ꯄꯥꯕꯗꯣ ꯈꯪꯎ ꯎꯅꯤꯡꯉꯛꯄ ꯀꯨꯏꯁꯨ ꯀꯨꯏꯔꯦ ꯑꯩꯅ ꯌꯨꯝꯗ ꯍꯟꯖꯤꯜꯂꯛꯇ꯭ꯔꯤꯁꯦ ꯍꯦ ꯌꯥꯔꯦ ꯌꯥꯝ ꯄꯛꯇꯦꯀꯣ ꯄꯥꯕ ꯎꯅꯤꯡꯗꯅ ꯇꯧꯕꯅꯤ ꯀꯥꯏꯅ ꯅꯪꯕꯨ ꯅꯄꯥ ꯅꯨꯡꯁꯤ ꯈꯪꯕ꯭ꯔꯣ ꯀꯩ ꯀꯥꯟꯗꯕꯗ ꯍꯩ ꯌꯥꯔꯦ ꯅꯣꯟꯊꯔꯒ ꯑꯃꯨꯛ ꯂꯩꯇ꯭ꯔꯁꯨꯅꯦ ꯁꯦ ꯁꯤ ꯈꯔ ꯊꯧꯁꯦ ꯊꯛꯄ ꯌꯥꯎꯗꯦ ꯀꯥꯏꯅꯅꯦ ꯁꯤ ꯃꯌꯥꯝꯒꯤ ꯁꯦꯕꯥꯁꯤ ꯇꯧꯍꯜꯂꯣꯏ ꯀꯥꯏꯗꯤ ꯈꯟꯒꯅꯨꯀꯣ ꯅ ꯄꯥꯕꯨꯡ ꯑꯩꯈꯣꯏ ꯑꯇꯣꯝꯕꯗꯤ ꯌꯨꯝꯗꯒ ꯑꯝꯇ ꯍꯟꯖꯤꯜꯂꯛꯇ꯭ꯔꯕꯣ ꯍꯟꯖꯜꯂꯛꯇꯦ ꯏꯄꯥꯒꯤ ꯕꯦꯝꯃ ꯃꯄꯥ ꯑꯩꯕꯨ ꯏꯁꯥꯅ ꯌꯥꯝꯅ ꯋꯥꯔꯧꯈ꯭ꯔꯕ ꯃꯥꯜꯂꯦ ꯃꯄꯥ ꯑꯩꯅ
इचागी करीसु तौबा ngamde haiduna mapa ibu yamna waraukraba male ꯑꯩꯁꯨ ꯃꯥꯅ ꯍꯥꯏꯕꯗꯒꯤ ꯈꯔ ꯃꯈꯩꯗꯤ ꯈꯪꯉꯤ ꯄꯥꯕꯨꯡ ꯑꯗꯨ ꯑꯣꯏꯔꯕꯁꯨ ꯑꯇꯣꯝꯕ ꯃꯥꯁꯨ ꯌꯥꯝꯅ ꯁꯣꯏ ꯅꯤꯡꯕ ꯃꯀꯥꯏꯔꯦ ꯍꯥꯏꯗꯨꯅꯕꯨ ꯑꯁꯨꯝꯅ ꯇꯧꯕꯗꯤ ꯃꯥꯁꯨ ꯂꯥꯟꯒꯅꯤ ꯀꯩꯅꯣ ꯃꯥꯁꯨ ꯇꯧꯕ ꯌꯥꯕ ꯇꯧꯁꯜꯂꯒ ꯃꯇꯦꯡ ꯄꯥꯡꯕ ꯌꯥꯏꯅ hai atombadane atumna haibiganuko masida ichagi maran karisu leite ichabu phaningini haiduna mitna singadaba matamda phajin punsinduna thamluba aise aigi irani amuksu makhoi maning tunghan bangamlaktraba mathamda fattaba lambi da chatkhiba haibasida kanana su thingba ngamoy masi khodingma lairaba mama mappa aikhoi gi irani yare se babu wangang bada khara lepo ꯑꯩꯈꯣꯏ ꯑꯇꯣꯝꯕꯗ ꯀꯩꯁꯨ ꯁꯥꯎꯕ ꯂꯩꯇꯤꯌꯦ ꯑꯩꯁꯨ ꯈꯪꯉꯦ ꯑꯩꯈꯣꯏ ꯑꯇꯣꯝꯕꯒꯤ ꯄꯨꯛꯆꯦꯜ ꯏꯄꯥꯒꯤ ꯕꯦꯝꯃ ꯏꯆꯥꯒꯤ ꯂꯨꯍꯣꯡꯕ ꯅꯨꯃꯤꯠꯇ ꯅꯨꯄꯥꯅ ꯌꯥꯎꯈꯤꯗꯕꯗꯣ ꯏꯆꯥꯅ ꯋꯥꯔꯧꯒꯅꯨꯀꯣ ꯋꯥꯔꯧꯗꯦꯗ ꯄꯥꯕꯨꯡ ꯃꯥꯅ ꯊꯃꯣꯏ ꯁꯦꯡꯅ ꯃꯆꯦꯒꯤꯅꯦ ꯍꯥꯏꯗꯨꯅ ꯑꯩꯒꯤ ꯂꯨꯍꯣꯡꯕ ꯅꯨꯃꯤꯠꯇ ꯄꯤꯈꯤꯕ ꯈꯨꯗꯣꯜꯗꯣ ꯃꯆꯦ ꯑꯩ ꯀꯥꯎꯗ꯭ꯔꯤꯌꯦ ꯄꯥꯕꯨꯡ ꯀꯔꯤ ꯍꯥꯏꯕ ꯅꯨꯄꯥꯅ ꯅꯪꯒꯤ ꯈꯨꯗꯣꯜ ꯄꯤ ꯍꯥꯏꯕ ꯍꯥꯏ ꯏꯄꯥꯒꯤ ꯏꯕꯦꯝꯃ ꯅꯪꯒꯤ ꯂꯨꯍꯣꯡꯕ ꯅꯨꯃꯤꯠꯇꯕꯨ ꯅꯨꯄꯥꯕꯨ ꯂꯥꯛꯑꯝꯕ꯭ꯔꯥꯅꯦ ꯑꯩꯅ ꯊꯣꯡꯒꯥꯟ ꯊꯣꯛꯈꯤꯕꯗꯣ ꯑꯗꯨꯗ ꯑꯩꯈꯣꯏ ꯑꯇꯣꯝꯕꯗꯣ ꯊꯣꯡꯒꯥꯟꯗ ꯂꯦꯞꯇꯨꯅ ꯂꯩꯔꯝꯃꯦ ꯍꯥꯏꯁꯤꯕꯨ ꯄꯥꯕꯨꯡꯒꯤ ꯃꯅꯥꯛꯇꯗꯤ ꯑꯩꯈꯣꯏ ꯑꯇꯣꯝꯕ ꯆꯪꯉꯛꯑꯝꯗꯕ꯭ꯔꯣ ꯑꯩꯒꯤ ꯏꯆꯥ ꯇꯣꯝꯕꯅ ꯃꯄꯥ ꯑꯩꯕꯨ ꯌꯥꯝꯅ ꯋꯥꯔꯧꯈ꯭ꯔꯦ ꯍꯥꯏꯕ ꯑꯩ ꯈꯪꯉꯤꯅꯦ ꯏꯄꯥꯒꯤ ꯕꯦꯝꯃ ꯏꯄꯥ ꯏꯁꯤꯡ ꯈꯤꯇ ꯊꯛꯀꯦ ꯄꯥꯕꯨꯡ ꯇꯥꯃꯣ ꯏꯁꯤꯡꯗꯣ ꯑꯝꯇ ꯄꯤꯔꯛꯑꯣ ꯄꯥꯕꯨꯡ ꯋꯥꯈꯜꯗꯣ ꯌꯥꯝ ꯍꯦꯟꯖꯤꯟꯅ ꯈꯟꯖꯜꯂꯅꯨ ꯍꯧꯈ꯭ꯔꯗꯤ ꯍꯧꯈ꯭ꯔꯦ ꯌꯥꯔꯦ ꯍꯧꯖꯤꯛꯇꯤ ꯀꯩꯗꯧꯔꯒ ꯐꯩ ꯍꯥꯏꯕꯗ ꯑꯩꯈꯣꯏ ꯈꯟꯅꯁꯦ ꯀꯅꯥꯅꯣ ꯑꯝꯇ ꯌꯦꯡꯉꯣ ꯐꯣꯟ ꯂꯥꯛꯏꯗꯣ ꯅꯪ ꯄꯥꯕꯨꯡꯒꯤ ꯁꯦꯕꯥ ꯐꯖꯅ ꯇꯧꯔꯝꯃꯨꯀꯣ ꯑꯩ ꯋꯥꯔꯤ ꯑꯝꯇ ꯁꯥꯟꯅꯔꯛꯀꯦ ꯄꯥꯕꯨꯡ ꯉꯁꯤꯒꯤ ꯍꯤꯗꯥꯛ ꯂꯥꯡꯊꯛ ꯆꯥꯈ꯭ꯔꯕꯣ ꯆꯥꯗ꯭ꯔꯤ ꯑꯗꯨꯗꯤ ꯆꯥꯅꯕ ꯇꯧꯁꯤꯁꯦ ꯄꯥꯕꯨꯡ ꯑꯗꯣ ꯄꯥꯕꯨꯡ ꯑꯩꯈꯣꯏ ꯑꯇꯣꯝꯕꯒꯤ ꯀꯩꯁꯨꯝ ꯈꯜꯂꯨꯔꯅꯨꯗ ꯄꯥꯕꯨꯡ ꯃꯕꯥ ꯏꯕꯥꯅꯤꯅ ꯀꯩꯅ ꯐꯅꯤ ꯍꯥꯏꯕꯗꯣ ꯇꯥꯟꯅꯔ ꯂꯣꯏꯔꯦꯗ ꯄꯥꯕꯨꯡꯒꯤ ꯍꯥꯟꯅꯒꯤ ꯑꯅꯥꯕꯗꯣ ꯍꯧꯔꯛꯀꯗ꯭ꯔꯅ ꯑꯩꯗꯤ ꯌꯥꯝ ꯄꯥꯈꯠꯂꯦ
ꯄꯥꯕꯨꯡꯗꯤ ꯋꯥꯈꯜ ꯑꯋꯥꯕꯁꯨ ꯈꯟꯕ ꯌꯥꯗꯕꯅꯦ ꯑꯗꯨꯅ ꯋꯥꯈꯜ ꯅꯨꯡꯉꯥꯏ ꯅꯨꯡꯉꯥꯏꯅ ꯂꯩꯁꯤ ꯄꯥꯕꯨꯡ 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 ꯄꯥꯕꯨꯡꯁꯦ ꯀꯩꯅꯣꯝ ꯇꯧꯈ꯭ꯔꯦ ꯇꯥꯃꯣ ꯄꯥꯕꯨꯡꯁꯦ ꯀꯩꯅꯣꯝ ꯇꯧꯈ꯭ꯔꯦ ꯄꯥꯕꯨꯡ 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 ꯅꯪ ꯅꯆꯥ ꯑꯩꯈꯣꯏ ꯃꯌꯥꯝꯒꯤ ꯈꯟꯕꯗ ꯅꯪ ꯌꯥꯝ ꯋꯥꯔꯕ꯭ꯔꯣ ꯄꯥꯕꯨꯡ ꯅꯆꯥ ꯑꯩꯈꯣꯏꯕꯨ ꯊꯥꯗꯣꯛꯇꯨꯅ ꯆꯠꯂꯕ꯭ꯔꯣ ꯄꯥꯕꯨꯡ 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 ꯀꯩꯒꯤꯅꯣ ꯄꯥꯝꯕꯣꯝꯁꯤꯅ ꯃꯇꯥꯡ ꯆꯥꯗꯅ ꯆꯣꯡꯉꯛꯏꯁꯤꯅ ꯇꯥꯅꯨꯡꯊꯥ ꯌꯨꯝ ꯍꯜꯂꯁꯤꯕ ꯍꯦ ꯀꯔꯤ ꯑꯉꯥꯡꯅꯣꯅꯦ ꯁꯤꯕꯣ ꯍꯤꯗꯥꯛ ꯉꯥꯛꯇꯪ ꯊꯛꯄꯁꯤꯕꯨ ꯊꯛꯐꯝ ꯈꯪꯗꯦ ꯒꯤꯔꯤ ꯒꯤꯔꯤ ꯇꯛꯑꯦꯃꯤ ꯄꯥꯕꯨꯡ ꯅꯪ ꯂꯩꯇꯕ ꯌꯨꯝꯁꯦ ꯉꯁꯤꯗꯤ ꯍꯥꯡꯉꯦ ꯄꯥꯕꯨꯡ ꯅꯪ ꯍꯜꯂꯛꯀꯗ꯭ꯔꯅ ꯑꯩ ꯅꯪꯕꯨ ꯉꯥꯏꯌꯦ ꯄꯥꯕꯨꯡ ꯄꯥꯕꯨꯡꯅ ꯏꯆꯥ ꯇꯣꯝꯕꯤ ꯍꯥꯏꯅ ꯀꯧꯕꯗꯣ ꯑꯩ ꯇꯥꯅꯤꯡꯉꯦ ꯄꯥꯕꯨꯡ ꯍꯥꯏ ꯍꯥꯏ ꯑꯁꯣꯝꯗ ꯊꯝꯕꯗꯤ ꯇꯧꯍꯣꯏꯗꯦ ꯇꯣꯝꯕ ꯂꯥꯛꯄ ꯉꯥꯏꯗꯅꯗꯤ ꯑꯣꯏꯔꯔꯣꯏ ꯌꯨꯝꯗ ꯍꯟꯖꯤꯜꯂꯛꯀꯅꯤ ꯈꯪꯗꯕ ꯀꯅꯥꯅ ꯀꯨꯂꯤꯁꯨ ꯈꯪꯗꯕ ꯑꯉꯥꯡꯗꯣ ꯉꯥꯏꯕ ꯂꯩꯗꯤ ꯑꯗꯨꯝ ꯑꯣꯏꯔꯔꯣꯏ ꯀꯩꯅ ꯁꯣꯏꯔꯁꯤꯅꯦ ꯄꯣꯂꯣꯏꯅꯕ ꯇꯧꯁꯤ ꯏꯕꯦꯝꯃ ꯀꯩ ꯈꯜꯂꯤꯒꯦ ꯍꯣꯏꯅꯦ ꯌꯥꯔꯦ ꯌꯥꯔꯦ ꯃꯊꯣꯡ ꯃꯉꯝꯁꯤ ꯂꯣꯏꯁꯟꯅꯕ ꯇꯧꯁꯤ ꯑꯁ ꯂꯣꯏꯁꯤꯜꯂꯁꯤ ꯂꯥꯎꯁꯤ ꯆꯠꯂꯁꯤ ꯍꯩ ꯇꯣꯝꯕ ꯁꯤ ꯆꯥꯏꯔꯤ ꯈꯣꯠꯂꯤꯁꯤꯡꯁꯤ ꯅꯪ ꯈꯔ ꯑꯗꯨꯝ ꯂꯣꯏꯁꯜꯂꯨꯀꯣ ꯅꯌꯥꯝꯕꯗꯤ ꯌꯥꯗ꯭ꯔꯦꯍꯦ ꯉꯁꯤ ꯈꯔ ꯉꯥꯎꯔꯦ ꯅꯪ ꯁꯥꯎꯅꯨꯀꯣ ꯇꯥꯅꯨꯡꯊꯥ ꯂꯣꯏꯔꯕꯅꯤꯅ ꯍꯜꯂꯁꯦ ꯇꯥꯅꯨꯡꯊꯥ ꯍꯟꯅꯕ ꯇꯧꯔꯁꯦ ꯇꯥꯅꯨꯡꯊꯥ ꯇꯥꯅꯨꯡꯊꯥ ꯍꯩ ꯇꯣꯝꯕ ꯆꯠꯂꯁꯤ ꯂꯥꯎ ꯍꯩ ꯇꯣꯝꯕ ꯅꯣꯏ ꯌꯨꯝꯗꯤ ꯌꯧꯔꯔꯣꯏꯒꯦꯅꯦ ꯀꯣ ꯍꯤꯗꯥꯛ ꯈꯔ ꯈꯔ ꯊꯛꯆꯜꯂꯨꯕꯅ ꯏꯁꯥꯁꯦ ꯇꯨꯝꯅꯤꯡꯕꯅꯁꯨ ꯀꯩꯅꯣꯝ ꯇꯧꯔꯦ ꯁꯤ ꯌꯧꯔꯗꯤ ꯅꯪꯁꯨ ꯆꯪꯕ ꯌꯥꯔꯅꯤꯅ ꯍꯣꯏ ꯇꯥꯅꯨꯡꯊꯥ ꯌꯥꯔꯅꯤꯗ ꯑꯩ ꯑꯗꯨꯝ ꯆꯪꯖꯍꯧꯔꯒꯦ ꯐꯔꯦ ꯐꯔꯦ ꯆꯠꯂꯦꯀꯣ ꯅꯌꯥꯝꯕ ꯆꯠꯂꯦꯀꯣ ꯄꯥꯕꯨꯡ ꯅꯪ ꯆꯠꯈꯤꯕ ꯌꯥꯔꯣꯏ ꯀꯥꯏꯗꯅꯣ ꯀꯞꯅ ꯂꯥꯎꯅꯕꯒꯤ ꯃꯈꯣꯟꯁꯤꯕꯨ ꯑꯩꯈꯣꯏꯁꯦ ꯅꯠꯇ꯭ꯔꯣ ꯅꯪ ꯆꯠꯈꯤꯕ ꯌꯥꯔꯣꯏꯌꯦ ꯄꯥꯕꯨꯡ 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 ꯅꯪ ꯆꯠꯈꯤꯕ ꯌꯥꯔꯣꯏꯌꯦ ꯄꯥꯕꯨꯡ ꯄꯥꯕꯨꯡ ꯀꯩꯅꯣ ꯑꯩꯅ ꯎꯔꯤꯕ ꯃꯌꯥꯝꯁꯤꯕꯨ ꯄꯥꯕꯨꯡ ꯑꯩꯕꯨ ꯀꯔꯤ ꯑꯣꯏꯌꯣ ꯍꯥꯏꯕꯅꯣ ꯄꯥꯕꯨꯡ ꯐꯠꯇꯕ ꯃꯆꯥ ꯑꯃ ꯄꯣꯕꯅ ꯋꯥꯔꯗꯨꯅ ꯅꯆꯥ ꯑꯩꯕꯨ ꯊꯥꯗꯣꯛꯇꯨꯅ ꯆꯠꯂꯕ꯭ꯔꯣ ꯄꯥꯕꯨꯡ ꯃꯥꯅꯤ ꯑꯩꯗꯤ ꯁꯥꯅꯤ ꯁꯥ ꯑꯩꯗꯤ ꯃꯤꯔꯛꯇ ꯂꯩꯒꯗꯕ ꯅꯠꯇꯦ ꯅꯣꯏ ꯃꯌꯥꯝ ꯃꯔꯛꯇꯒꯤ ꯑꯩꯗꯤ ꯂꯥꯞꯅ ꯆꯠꯈ꯭ꯔꯒꯦ
तातोंबा नंगने चटके खलीबदो कदाइदनो नंग अखोय मैम सिगे केम खंद्रबा अस उनिंग दे हे ओइबा कई थो एना तौजु साजैनो अते अते मतम द तौबना तौबनी मपा सिबगी पोलोय बनि मि फाव हेक इरांग तौइदा नोइसे तुबु तुकु सैने थुई कहीं नंग हाइदो नंग मुफत्तबा नचिन थीबा आई पुंसीदा थेंगनद्री थेंगनदबसु ओइगे अदु फंगांग हेनबा तुगुसे थुई कनाना आइगी टेंगथाखोन बुताबेगनी माने टेंगथाखोन